ꯈꯨꯔꯨꯝꯖꯔꯤ꯫ ꯅꯣꯔꯊ ꯏꯁ꯭ꯠ ꯋꯤꯟꯗꯣ ꯇꯤꯚꯤꯅ ꯁꯟꯗꯣꯛꯆꯔꯤꯕ ꯅꯨꯡꯊꯤꯜꯒꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ꯫ ꯉꯁꯤ ꯏꯝꯐꯥꯜꯗ ꯐꯣꯡꯈꯤꯕ ꯃꯔꯨꯑꯣꯏꯕ ꯄꯥꯎꯆꯦꯁꯤꯡꯒꯤ ꯃꯅꯨꯡꯗ ꯃꯔꯨꯑꯣꯏꯕ ꯄꯥꯎꯆꯦ ꯑꯣꯏꯔꯤꯕ ꯍꯨꯏꯌꯦꯟ ꯂꯥꯟꯄꯥꯎ ꯑꯃꯗꯤ ꯅꯍꯥꯔꯣꯜ ꯊꯧꯗꯥꯡꯒꯤ ꯑꯦꯗꯤꯇꯔꯒꯤ ꯑꯌꯥꯕ ꯂꯧꯖꯔꯒ ꯄꯥꯎꯆꯦꯗ ꯐꯣꯡꯈꯤꯕ ꯃꯔꯨꯑꯣꯏꯕ ꯄꯥꯎꯁꯤꯡ ꯄꯥꯊꯣꯛꯆꯔꯤ꯫ ꯑꯍꯥꯟꯕꯗ ꯂꯣꯀꯦꯜ ꯅ꯭ꯌꯨꯁ ꯄꯥꯊꯣꯛꯆꯔꯤ꯫ ꯀꯥꯝꯖꯣꯡꯒꯤ ꯃꯇꯨꯡꯗ ꯅꯣꯅꯦ ꯗꯤꯁꯇ꯭ꯔꯤꯛꯀꯤ ꯂꯩꯀꯣꯠ ꯀꯨꯀꯤ ꯈꯨꯜꯒꯤ ꯌꯨꯝ ꯅꯤꯄꯥꯟ ꯂꯣꯝ ꯃꯩ ꯊꯥꯗꯣꯛꯂꯝꯂꯤ꯫ ꯉꯔꯥꯡ ꯃ꯭ꯌꯥꯟꯃꯥꯔꯒ ꯇꯥꯏꯅꯕ ꯉꯝꯈꯩ ꯄꯔꯤꯡ ꯅꯛꯅ ꯂꯩꯔꯤꯕ ꯀꯥꯝꯖꯣꯡ ꯗꯤꯁꯇ꯭ꯔꯤꯛꯀꯤ ꯆꯁꯥꯠ ꯄꯨꯂꯤꯁ ꯁ꯭ꯇꯦꯁꯟꯒꯤ ꯃꯅꯨꯡ ꯆꯟꯕ ꯀꯨꯀꯤ ꯈꯨꯜ ꯑꯃ ꯑꯃꯁꯨꯡ ꯅꯥꯒꯥꯒꯤ ꯈꯨꯜ ꯑꯅꯤ ꯈꯨꯠꯁꯨ ꯈꯨꯠꯂꯥꯏ ꯃꯇꯤꯛ ꯆꯥꯅ ꯄꯥꯏꯕ ꯃꯤꯑꯣꯏꯁꯤꯡꯅ ꯆꯪꯁꯤꯜꯂꯛꯇꯨꯅ ꯈꯨꯜꯁꯤꯡ ꯑꯁꯤꯒꯤ ꯌꯨꯝ 30 ꯔꯣꯝ ꯃꯩ ꯊꯥꯗꯣꯛꯂꯝꯂꯕ ꯃꯇꯨꯡꯗ ꯅꯣꯅꯦ ꯗꯤꯁꯇ꯭ꯔꯤꯛꯀꯤ ꯅꯨꯡꯕꯥ ꯄꯨꯂꯤꯁ ꯁ꯭ꯇꯦꯁꯟꯒꯤ ꯃꯅꯨꯡ ꯆꯟꯕ ꯂꯩꯀꯣꯠ ꯀꯨꯀꯤ ꯈꯨꯜꯗ ꯁꯛꯈꯪꯗꯕꯁꯤꯡꯅ ꯑꯦꯇꯦꯛ ꯇꯧꯗꯨꯅ ꯌꯨꯝ ꯅꯤꯄꯥꯟ ꯂꯣꯝ ꯃꯩꯅ ꯇꯨꯝꯅ ꯊꯥꯗꯣꯛꯂꯝꯂꯦ ꯍꯥꯏꯔꯤ꯫ ꯊꯧꯗꯣꯛ ꯊꯣꯛꯂꯤꯕ ꯈꯨꯜ ꯑꯁꯤ ꯅꯨꯡꯕꯥ PSꯇꯒꯤ ꯅꯣꯡꯄꯣꯛꯂꯣꯝꯗ ꯀꯤꯂꯣꯃꯤꯇꯔ 10 ꯔꯣꯝ ꯈꯛꯇꯃꯛ ꯂꯥꯞꯅ ꯂꯩꯕꯅꯤ ꯍꯥꯏꯔꯤ꯫ ꯈꯨꯜ ꯑꯁꯤꯗ ꯄꯨꯟꯅ ꯌꯨꯝ 17 ꯂꯣꯝ ꯂꯩꯕꯅꯤ, ꯑꯗꯨꯕꯨ ꯃꯩ ꯊꯥꯗꯣꯛꯂꯝꯕꯗ ꯌꯨꯝ ꯅꯤꯄꯥꯟ ꯂꯣꯝꯗꯤ ꯇꯨꯝꯅ ꯆꯥꯛꯈ꯭ꯔꯦ ꯍꯥꯏꯔꯤ꯫ ꯊꯧꯗꯣꯛ ꯑꯁꯤꯒꯤ ꯔꯤꯄꯣꯔꯠꯅ ꯍꯥꯏ, ꯑꯌꯨꯛ ꯑꯉꯟꯕ ꯄꯨꯡ 4ꯒ ꯃꯤꯅꯤꯠ 30 ꯔꯣꯝ ꯇꯥꯔꯛꯄꯗ ꯈꯨꯠꯁꯨ ꯈꯨꯠꯂꯥꯏ ꯃꯇꯤꯛ ꯆꯥꯅ ꯄꯥꯏꯕ ꯆꯤꯡꯗ ꯕꯦꯁ ꯇꯧꯕ ꯂꯥꯜꯍꯧꯂꯨꯞ ꯑꯃꯒꯤ ꯃꯤꯑꯣꯏꯅꯤ ꯆꯤꯡꯅꯕꯁꯤꯡꯅ ꯆꯪꯁꯤꯜꯂꯛꯇꯨꯅ ꯑꯍꯥꯟꯕꯗ ꯅꯣꯡꯃꯩ ꯔꯥꯎꯟ ꯀꯌꯥ ꯈꯨꯜ ꯑꯁꯤ ꯇꯝꯗ ꯀꯥꯞꯁꯤꯜꯂꯛꯈꯤ꯫ ꯑꯦꯇꯦꯛ ꯑꯁꯤꯗ ꯈꯨꯜ ꯑꯁꯤꯕꯨ ꯉꯥꯛꯂꯤꯕ ꯀꯨꯀꯤ ꯚꯣꯂꯟꯇꯤꯌꯔꯁꯤꯡꯅꯁꯨ ꯍꯟꯗꯨꯅ ꯅꯥꯀꯜ ꯑꯅꯤꯒꯤ ꯃꯔꯛꯇ ꯈꯨꯠ ꯊꯣꯛꯅꯈꯤ꯫ ꯑꯗꯨꯕꯨ ꯚꯣꯂꯟꯇꯤꯌꯔꯁꯤꯡꯅ ꯄꯥꯏꯕ ꯅꯣꯡꯃꯩꯗꯒꯤ ꯑꯦꯇꯦꯛ ꯇꯧꯔꯛꯈꯤꯕꯁꯤꯡꯅ ꯄꯥꯏꯕ ꯅꯣꯡꯃꯩꯅ ꯐꯕ ꯍꯦꯟꯕꯅ ꯅꯠꯇꯅ ꯆꯠꯊꯔꯛꯈꯤꯕꯁꯤꯡꯅ ꯕꯣꯝ ꯐꯥꯎꯕ ꯌꯥꯎꯅ ꯀꯥꯞꯁꯤꯜꯂꯛꯄꯗꯒꯤ ꯀꯨꯀꯤ ꯚꯣꯂꯟꯇꯤꯌꯔꯁꯤꯡ ꯈꯨꯜ ꯑꯁꯤ ꯊꯥꯗꯣꯛꯇꯨꯅ ꯆꯦꯟꯈꯤ ꯍꯥꯏꯔꯤ꯫ ꯚꯣꯂꯟꯇꯤꯌꯔꯁꯤꯡ ꯆꯦꯟꯈ꯭ꯔꯕ ꯃꯇꯨꯡꯗ ꯑꯦꯇꯦꯛ ꯆꯠꯊꯔꯛꯈꯤꯕ ꯈꯨꯠꯂꯥꯏ ꯄꯥꯏꯕꯁꯤꯡꯅ ꯈꯨꯜ ꯑꯁꯤꯒꯤ ꯌꯨꯝꯁꯤꯡ ꯑꯁꯤ ꯃꯩ ꯊꯥꯔꯝꯕꯅꯤ꯫ ꯊꯧꯗꯣꯛ ꯑꯁꯤ ꯊꯣꯛꯈ꯭ꯔꯕ ꯃꯇꯨꯡꯗ ꯈꯨꯜ ꯑꯁꯤꯒꯤ ꯈꯨꯟꯖꯥꯁꯤꯡꯅ ꯆꯪꯁꯤꯟꯗꯨꯅ ꯌꯦꯡꯂꯨꯕꯗ ꯌꯨꯝ 17 ꯂꯩꯕꯒꯤ ꯃꯅꯨꯡꯗ ꯑꯌꯥꯝꯕ ꯌꯨꯝꯁꯤꯡ ꯃꯩ ꯊꯥꯔꯝꯂꯕꯁꯨ ꯌꯨꯝ ꯅꯤꯄꯥꯟꯗꯤ ꯃꯩꯅ ꯇꯨꯝꯅ ꯆꯥꯛꯂꯝꯂꯤ꯫ ꯌꯨꯝꯁꯤꯡ ꯑꯁꯤꯒꯤ ꯃꯅꯨꯡꯗ ꯊꯝꯕ ꯄꯣꯠ ꯆꯩꯁꯤꯡꯁꯨ ꯇꯥꯡꯒꯣꯏ ꯑꯣꯜꯂꯝꯂꯦ ꯍꯥꯏꯔꯤ꯫ ꯁꯛꯈꯪꯗꯕꯁꯤꯡꯅ ꯃꯩ ꯊꯥꯕ ꯍꯧꯔꯝꯂꯕꯁꯨ ꯌꯨꯝ ꯃꯥꯄꯟꯗꯤ ꯇꯨꯝꯅ ꯆꯥꯛꯄ ꯉꯝꯍꯧꯗꯕꯗꯒꯤ ꯈꯨꯟꯖꯥꯁꯤꯡꯅ ꯃꯩ ꯃꯨꯊꯠꯇꯨꯅ ꯀꯟꯈꯤ ꯍꯥꯏꯔꯤ꯫ ꯊꯧꯗꯣꯛ ꯑꯁꯤꯒꯤ ꯄꯥꯎ ꯇꯥꯕꯗ ꯅꯨꯡꯕꯥ ꯄꯨꯂꯤꯁ ꯁꯦꯟꯇ꯭ꯔꯦꯜ ꯐꯣꯔꯁꯁꯤꯡꯒ ꯂꯣꯏꯅꯅ ꯆꯪꯁꯤꯜꯂꯛꯇꯨꯅ ꯈꯨꯜ ꯑꯁꯤ ꯌꯥꯎꯅ ꯑꯀꯣꯏꯕꯒꯤ ꯃꯐꯝꯁꯤꯡꯗ ꯊꯤ ꯍꯨꯝꯕꯒꯤ ꯊꯕꯛ ꯆꯠꯊꯈꯤ꯫ ꯊꯧꯗꯣꯛ ꯑꯁꯤꯕꯨ ꯀꯨꯀꯤ ꯏꯟꯄꯤ ꯖꯤꯔꯤꯕꯥꯝ, ꯇꯃꯦꯡꯂꯣꯡ, ꯅꯣꯅꯦ ꯗꯤꯁꯇ꯭ꯔꯤꯛꯀꯤ ꯃꯥꯏꯀꯩꯗꯒꯤ ꯑꯀꯟꯕ ꯃꯑꯣꯡꯗ ꯌꯥꯅꯤꯡꯗꯕ ꯐꯣꯡꯗꯣꯔꯛꯄꯒ ꯂꯣꯏꯅꯅ ꯊꯧꯑꯣꯡ ꯑꯁꯤ NSCN-IMꯒꯤ ꯀꯥꯗꯔꯁꯤꯡꯒ ꯆꯠꯊꯕ ꯑꯣꯏꯒꯅꯤ ꯍꯥꯏꯅꯁꯨ ꯂꯥꯜꯍꯧꯂꯨꯞ ꯑꯁꯤꯗ ꯃꯔꯥꯜ ꯁꯤꯔꯛꯂꯤ꯫ ꯌꯨꯝ ꯃꯩ ꯊꯥꯕꯒꯤ ꯊꯧꯗꯣꯛ ꯌꯥꯎꯅ ꯀꯨꯀꯤ ꯚꯣꯂꯨꯟꯇꯤꯌꯔꯁꯤꯡꯒ ꯈꯨꯠ ꯊꯣꯛꯅꯈꯤꯕ ꯑꯁꯤꯗ ꯅꯥꯀꯜ ꯑꯅꯤꯒꯤ ꯃꯔꯛꯇ ꯑꯁꯣꯛ ꯑꯄꯟ ꯌꯥꯎꯕꯒꯤ ꯔꯤꯄꯣꯔꯠ ꯐꯪꯕ ꯉꯝꯈꯤꯗꯦ꯫ ꯊꯧꯗꯣꯛ ꯑꯁꯤ ꯀꯨꯀꯤ ꯏꯟꯄꯤ ꯃꯅꯤꯄꯨꯔꯒꯤ ꯃꯥꯏꯀꯩꯗꯒꯤꯁꯨ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯀꯨꯀꯤ ꯀꯥꯡꯕꯨꯅ ꯕꯐꯔ ꯖꯣꯟ ꯂꯥꯟꯁꯤꯜꯂꯒ ꯀꯥꯟꯇꯣ ꯁꯕꯜꯗ ꯆꯪꯁꯤꯟꯅꯅꯕ ꯍꯣꯠꯅꯔꯛꯄꯗ ꯁꯦꯀ꯭ꯌꯨꯔꯤꯇꯤ ꯐꯣꯔꯁꯇ ꯇꯟꯈꯥꯏꯈ꯭ꯔꯦ꯫ ꯃꯤꯇꯩꯁꯤꯡ ꯕꯐꯔ ꯖꯣꯟ ꯂꯥꯟꯁꯤꯜꯂꯒ ꯀꯨꯀꯤꯒꯤ ꯂꯝꯗ ꯆꯪꯂꯛꯄ ꯌꯥꯔꯣꯏ ꯍꯥꯏꯗꯨꯅ ꯔꯦꯂꯤ ꯆꯠꯈꯤꯕ ꯀꯨꯀꯤꯁꯤꯡꯅ ꯉꯁꯤ ꯂꯩꯃꯈꯣꯡꯗꯒꯤ ꯕꯐꯔ ꯖꯣꯟ ꯂꯥꯟꯁꯤꯜꯂꯒ ꯃꯤꯇꯩꯁꯤꯡꯒꯤ ꯈꯨꯜ ꯀꯥꯟꯇꯣ ꯁꯕꯜ ꯇꯝꯅ ꯆꯪꯁꯤꯟꯅꯅꯕ ꯔꯦꯂꯤ ꯑꯃꯒ ꯂꯣꯏꯅꯅ ꯊꯧꯔꯥꯡ ꯇꯧꯔꯨꯔꯦ꯫ ꯅꯥꯒꯥ ꯒ꯭ꯔꯨꯞꯁꯤꯡꯅ ꯅꯦꯁꯅꯦꯜ ꯍꯥꯏꯋꯦ ꯅꯝꯕꯔ 2ꯗ ꯀꯨꯀꯤꯒꯤ ꯃꯥꯌꯣꯛꯇ ꯏꯀꯣꯅꯣꯃꯤꯛ ꯕ꯭ꯂꯣꯀꯦꯠ ꯆꯠꯊꯕꯕꯨ ꯌꯥꯅꯤꯡꯗꯕ ꯐꯣꯡꯗꯣꯛꯇꯨꯅ ꯂꯩꯃꯈꯣꯡꯗꯒꯤ ꯃꯁꯤꯡ ꯌꯥꯝꯂꯕ ꯀꯨꯀꯤꯁꯤꯡ ꯔꯦꯂꯤ ꯑꯃꯒ ꯂꯣꯏꯅꯅ ꯏꯝꯐꯥꯜ ꯋꯦꯁ ꯗꯤꯁꯇ꯭ꯔꯤꯛꯀꯤ ꯀꯥꯟꯇꯣ ꯁꯕꯜ ꯈꯨꯜꯗ ꯆꯪꯁꯤꯟꯅꯅꯕ ꯍꯣꯠꯅꯔꯛꯈꯤꯕꯅꯤ꯫ ꯑꯗꯨꯕꯨ ꯁꯦꯀ꯭ꯌꯨꯔꯤꯇꯤ ꯐꯣꯔꯁꯅ ꯃꯇꯝ ꯆꯥꯅ ꯊꯤꯡꯗꯨꯅ ꯈꯠꯅ ꯆꯩꯅꯕ ꯊꯣꯛꯂꯝꯒꯗꯕꯗꯒꯤ ꯀꯜꯍꯧꯕ ꯉꯝꯍꯧꯔꯦ꯫ ꯀꯨꯀꯤꯁꯤꯡ ꯃꯩꯇꯩꯒꯤ ꯈꯨꯜ ꯇꯝꯅ ꯂꯥꯛꯀꯅꯤ ꯍꯥꯏꯕꯒꯤ ꯄꯥꯎ ꯇꯥꯅꯔꯛꯄꯗꯒꯤ ꯃꯤꯇꯩ ꯑꯃꯗꯤ ꯅꯥꯒꯥꯒꯤ ꯃꯁꯤꯡ ꯌꯥꯝꯂꯕ ꯃꯩꯔꯥ ꯄꯥꯏꯕꯤꯁꯤꯡ ꯂꯝꯕꯤꯗ ꯊꯣꯛꯇꯨꯅ ꯕꯐꯔ ꯖꯣꯟ ꯊꯨꯒꯥꯏꯔꯛꯄ ꯀꯨꯀꯤꯁꯤꯡ ꯊꯦꯡꯅꯅꯕ ꯊꯧꯔꯥꯡ ꯇꯧꯗꯨꯅ ꯂꯩꯈꯤ꯫ ꯑꯗꯨꯝ ꯑꯣꯏꯅꯃꯛ, 57 ꯃꯥꯎꯟꯇꯦꯟ ꯗꯤꯚꯤꯖꯟꯒꯤ ꯑꯥꯔꯃꯤ ꯄꯔꯁꯅꯦꯜꯁꯤꯡꯅ ꯑꯃꯗꯤ ꯇꯦꯝꯄꯔꯔꯤ ꯁꯦꯀ꯭ꯌꯨꯔꯤꯇꯤ ꯑꯥꯎꯠꯄꯣꯁꯇ ꯗꯤꯄ꯭ꯂꯣꯏ ꯇꯧꯕ ꯃꯅꯤꯄꯨꯔ ꯄꯨꯂꯤꯁ ꯄꯔꯁꯅꯦꯜꯁꯤꯡ ꯆꯪꯁꯤꯟꯗꯨꯅ ꯀꯨꯀꯤꯒꯤ ꯔꯦꯂꯤ ꯑꯗꯨ ꯊꯨꯒꯥꯏꯈꯤ꯫ ꯃꯃꯥꯡꯗꯁꯨ ꯀꯨꯀꯤꯁꯤꯡꯅ ꯁꯄꯔꯃꯩꯅꯥꯒꯤ ꯒꯝꯒꯤꯐꯥꯏꯗꯒꯤ ꯀꯪꯂꯥꯇꯣꯝꯕꯤ ꯅꯝꯗꯥꯏꯂꯣꯡ ꯇꯝꯅ ꯔꯦꯂꯤ ꯑꯃꯗ ꯂꯥꯛꯇꯨꯅ ꯏꯀꯣꯅꯣꯃꯤꯛ ꯕ꯭ꯂꯣꯀꯦꯠ ꯊꯨꯒꯥꯏꯅꯕ ꯊꯧꯔꯥꯡ ꯇꯧꯈꯤ꯫ ꯑꯗꯨꯕꯨ ꯁꯦꯀ꯭ꯌꯨꯔꯤꯇꯤ ꯐꯣꯔꯁꯇ ꯇꯟꯈꯥꯏꯈꯤꯕꯒꯤ ꯊꯧꯗꯣꯛꯁꯨ ꯂꯩꯈ꯭ꯔꯕꯅꯤ꯫ ꯃꯅꯤꯄꯨꯔ ꯑꯃꯁꯨꯡ ꯌꯨꯅꯤꯌꯟ ꯂꯩꯉꯥꯛꯇꯤ ꯀꯨꯀꯤ ꯉꯥꯛꯅꯕ ꯑꯣꯏꯔꯝꯂꯦ꯫ ꯂꯥꯟ ꯑꯁꯤ ꯃꯤꯇꯩ ꯑꯃꯗꯤ ꯅꯥꯒꯥꯅ ꯍꯧꯕ ꯅꯠꯇꯦ꯫ ꯃꯤꯍꯥꯠꯄ ꯄꯨꯊꯣꯛꯇ꯭ꯔꯤꯕ ꯐꯥꯎꯕ ꯕ꯭ꯂꯣꯀꯦꯠ ꯆꯠꯊꯈꯤꯒꯅꯤ꯫ ꯑꯁꯥꯡ ꯀꯁꯥꯔ꯫ NPCMꯒꯤ ꯀꯟꯚꯦꯅꯔ ꯑꯁꯥꯡ ꯀꯁꯥꯔꯅ ꯃꯅꯤꯄꯨꯔ ꯑꯃꯁꯨꯡ ꯏꯟꯗꯤꯌꯥ ꯂꯩꯉꯥꯛꯇ ꯃꯔꯥꯜ ꯁꯤꯈ꯭ꯔꯤ꯫ ꯍꯟꯗꯛꯇ ꯆꯤꯡ ꯑꯃꯁꯨꯡ ꯇꯝꯒꯤ ꯃꯤꯑꯣꯏꯁꯤꯡ ꯄꯨꯟꯁꯤꯟꯗꯨꯅ ꯁꯦꯝꯈꯤꯕ ꯅꯦꯇꯤꯚ ꯄꯤꯄꯜꯁ ꯀꯃꯤꯇꯤ ꯃꯅꯤꯄꯨꯔꯒꯤ ꯀꯟꯚꯦꯅꯔ ꯑꯁꯥꯡ ꯀꯁꯥꯔꯅ ꯃꯅꯤꯄꯨꯔ ꯑꯃꯁꯨꯡ ꯌꯨꯅꯤꯌꯟ ꯂꯩꯉꯥꯛꯇ ꯑꯀꯟꯕ ꯃꯔꯥꯜ ꯁꯤꯔꯗꯨꯅ ꯂꯩꯉꯥꯛ ꯑꯅꯤꯁꯤꯗꯤ ꯀꯨꯀꯤ ꯉꯥꯛꯅꯕ ꯑꯣꯏꯔꯝꯂꯦ ꯑꯃꯁꯨꯡ ꯃꯤꯇꯩ ꯑꯃꯁꯨꯡ ꯅꯥꯒꯥꯅ ꯂꯥꯟ ꯍꯧꯕ ꯅꯠꯇꯦ ꯍꯥꯏꯔꯗꯨꯅ ꯅꯥꯒꯥ ꯃꯤꯆꯝ ꯇꯔꯨꯛ ꯍꯥꯠꯄꯗ ꯆꯦꯟꯅꯕꯁꯤꯡ ꯄꯨꯊꯣꯔꯛꯇ꯭ꯔꯤꯕ ꯐꯥꯎꯕ ꯕ꯭ꯂꯣꯀꯦꯠ ꯈꯣꯡꯖꯪ ꯃꯈꯥ ꯇꯥꯅ ꯆꯪꯁꯤꯟꯈꯤꯒꯅꯤ ꯍꯥꯏꯅ ꯐꯣꯡꯗꯣꯔꯛꯂꯤ꯫ ꯄꯥꯎꯆꯦ ꯑꯁꯤꯒ ꯎꯅꯕꯗ ꯃꯍꯥꯛꯅ ꯃꯈꯥ ꯇꯥꯅ ꯍꯥꯏ, ꯏꯝꯐꯥꯜꯗꯒꯤ ꯂꯤꯇꯥꯟ ꯑꯃꯁꯨꯡ ꯎꯈ꯭ꯔꯨꯜ ꯆꯠꯄꯗ ꯑꯊꯤꯡꯕ ꯄꯤꯔꯛꯂꯤꯕꯁꯤ ꯀꯨꯀꯤꯁꯤꯡꯅ ꯍꯧꯔꯛꯄꯅꯤ꯫ ꯂꯥꯟꯁꯨ ꯃꯈꯣꯏꯅ ꯍꯧꯔꯛꯄꯅꯤ꯫ ꯃꯤꯇꯩ ꯑꯃꯁꯨꯡ ꯅꯥꯒꯥꯅ ꯃꯈꯣꯏꯗ ꯑꯣꯟꯁꯤꯟꯗꯨꯅ ꯍꯧꯔꯨꯕ ꯂꯩꯇꯦ꯫ ꯃꯤꯇꯩꯅ ꯀꯥꯡꯄꯣꯛꯄꯤ ꯐꯥꯎꯗꯨꯅ ꯆꯠꯄ ꯌꯥꯗ꯭ꯔꯤꯕꯁꯤ ꯃꯦ 3, 2023ꯗꯒꯤꯅꯤ꯫ ꯐꯤꯕꯝꯁꯤꯡ ꯑꯁꯤꯗ ꯂꯩꯔꯤꯕ ꯂꯩꯉꯥꯛ ꯑꯁꯤꯒꯤ ꯊꯧꯗꯥꯡ ꯑꯃꯁꯨꯡ ꯂꯣ ꯑꯦꯟ ꯑꯣꯔꯗꯔ ꯀꯗꯥꯏꯗ ꯆꯠꯈ꯭ꯔꯕꯒꯦ ꯍꯥꯏꯅꯁꯨ ꯍꯪꯂꯛꯈꯤ꯫ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯅ ꯉꯥꯛ ꯁꯦꯟꯗꯨꯅ ꯀꯨꯀꯤ ꯇꯦꯔꯣꯔꯤꯁꯠꯁꯤꯡꯕꯨ ꯀꯣꯏꯆꯠ ꯆꯠꯍꯟꯗꯨꯅ ꯂꯩꯔꯤ꯫ ꯌꯦꯜꯍꯧꯃꯤ ꯑꯣꯏꯔꯤꯕ ꯃꯤꯇꯩ ꯑꯃꯗꯤ ꯅꯥꯒꯥ ꯃꯤꯆꯝꯁꯤꯡ ꯂꯥꯟꯗꯥꯗꯨꯅ ꯃꯤꯆꯝ ꯀꯌꯥ ꯑꯃ ꯍꯥꯠꯂꯤ꯫ ꯃꯁꯤ ꯂꯩꯉꯥꯛꯅ ꯇꯧꯐꯝ ꯊꯣꯛꯄ ꯊꯕꯛꯁꯤꯡ ꯇꯧꯗꯕꯗꯒꯤꯅꯤ꯫ ꯅꯔꯤꯜ ꯂꯩꯔꯕꯗꯤ ꯀꯨꯀꯤ ꯇꯦꯔꯣꯔꯤꯁꯠꯁꯤꯡ ꯁꯦꯟꯇ꯭ꯔꯦꯜ ꯁꯦꯀ꯭ꯌꯨꯔꯤꯇꯤ ꯐꯣꯔꯁ ꯉꯥꯛꯍꯟꯗꯅ ꯂꯥꯛꯄ ꯉꯝꯒꯗ꯭ꯔꯥ? ꯍꯦꯛ ꯇꯧꯔꯒ NIAꯗ ꯁꯤꯟꯅꯔꯦ ꯍꯥꯏꯔꯤꯕꯁꯤ ꯀꯨꯀꯤ ꯇꯦꯔꯣꯔꯤꯁꯠꯁꯤꯡꯗ ꯂꯩꯉꯥꯛꯅ ꯁꯄꯣꯔꯠ ꯇꯧꯕꯅꯤ꯫ ꯂꯩꯉꯥꯛ ꯂꯩꯅ ꯂꯩꯅ ꯀꯔꯤꯒꯤ NIAꯗ ꯁꯤꯟꯅꯒꯗꯧꯔꯤꯕꯅꯣ? ꯃꯤꯇꯩ ꯃꯤꯆꯝ ꯀꯌꯥ ꯍꯥꯠꯈꯤꯕꯒꯤ ꯀꯦꯁ ꯃꯁꯤꯡ ꯊꯤꯉꯝꯗꯅ NIAꯗ ꯁꯤꯟꯅꯈ꯭ꯔꯦ, ꯑꯗꯨꯕꯨ ꯉꯁꯤ ꯐꯥꯎꯕꯗ ꯃꯗꯨꯒꯤ ꯆꯞ ꯆꯥꯕ ꯋꯥꯌꯦꯜ ꯐꯪꯂꯕ꯭ꯔꯥ? ꯃꯤꯇꯩ ꯑꯃꯗꯤ ꯅꯥꯒꯥ ꯃꯤꯆꯝ ꯍꯥꯠꯄꯗ ꯆꯦꯟꯅꯕ ꯀꯨꯀꯤ ꯇꯦꯔꯣꯔꯤꯁꯠ ꯑꯃ ꯐꯥꯎꯕ NIAꯅ ꯉꯁꯤ ꯐꯥꯎꯕ ꯆꯩꯔꯥꯛ ꯄꯤꯕ ꯌꯥꯎꯈ꯭ꯔꯕ꯭ꯔꯥ? ꯅꯥꯒꯥ ꯃꯤꯆꯝ ꯇꯔꯨꯛꯄꯨ ꯃꯇꯨꯞ ꯃꯇꯨꯞ ꯀꯛꯇꯨꯅ ꯇꯝꯊꯤꯅ ꯍꯥꯠꯈꯤꯕ ꯃꯤꯍꯥꯠꯇ ꯆꯦꯟꯅꯕꯁꯤꯡ ꯐꯥꯅꯅꯕ ꯂꯩꯂꯣꯟ ꯚꯥꯏꯐꯩ ꯀꯨꯀꯤ ꯈꯨꯜꯒꯤ ꯃꯤꯑꯣꯏꯁꯤꯡ ꯐꯥꯗꯨꯅ ꯋꯥꯍꯪ ꯄꯥꯎꯍꯪꯕꯒꯤ ꯃꯍꯨꯠꯇ ꯀꯨꯀꯤ ꯇꯦꯔꯣꯔꯤꯁꯠꯄꯨ ꯔꯤꯝꯁꯇ ꯄꯨꯔꯛꯇꯨꯅ ꯂꯥꯌꯦꯡꯈꯤꯕ ꯂꯩꯉꯥꯛꯀꯤ ꯀꯔꯝꯕ ꯊꯧꯑꯣꯡꯅꯣ? ꯃꯤꯍꯥꯠ ꯑꯁꯤꯗ ꯆꯦꯟꯅꯕꯁꯤꯡ ꯑꯊꯨꯕ ꯃꯇꯝꯗ ꯐꯥꯗꯨꯅ ꯆꯩꯔꯥꯛ ꯄꯤꯒꯗꯕꯅꯤ ꯍꯥꯏꯅ ꯍꯧꯖꯤꯛ ꯀꯪꯂꯥꯇꯣꯝꯕꯤꯗ ꯃꯤꯇꯩ ꯑꯃꯗꯤ ꯅꯥꯒꯥ ꯌꯦꯜꯍꯧ ꯐꯨꯔꯨꯞꯁꯤꯡꯅ ꯆꯪꯁꯤꯜꯂꯤꯕ ꯈꯣꯡꯖꯪꯗ ꯊꯨꯒꯥꯏꯔꯒ ꯂꯣꯒꯤ ꯋꯥꯡꯃꯗ ꯃꯤ ꯍꯥꯠꯄꯗ ꯅꯠꯇꯅ ꯏꯀꯣꯅꯣꯃꯤꯛ ꯕ꯭ꯂꯣꯀꯦꯠ ꯇꯧꯔꯤꯕꯁꯤꯡꯗꯅ ꯀꯔꯤꯒꯤ ꯇꯨꯃꯤꯟꯅ ꯌꯦꯡꯗꯨꯅ ꯂꯩꯔꯤꯕꯅꯣ? ꯏꯀꯣꯅꯣꯃꯤꯛ ꯕ꯭ꯂꯣꯀꯦꯠ ꯑꯃꯗꯤ ꯂꯝꯕꯤ ꯊꯤꯡꯕꯁꯤ ꯀꯨꯀꯤꯅ ꯍꯥꯟꯅ ꯍꯧꯕꯅꯤ꯫ ꯀꯨꯀꯤꯁꯤꯡꯅ ꯀꯥꯡꯄꯣꯛꯄꯤ ꯑꯃꯗꯤ ꯎꯈ꯭ꯔꯨꯜ ꯂꯝꯕꯤ ꯊꯤꯡꯖꯤꯜꯂꯤꯕꯁꯤ ꯉꯁꯤ ꯐꯥꯎꯕ ꯍꯟꯗꯣꯛꯄ ꯂꯩꯇ꯭ꯔꯤ꯫ ꯃꯁꯤꯗ ꯂꯩꯉꯥꯛꯅ ꯀꯔꯤꯒꯤ ꯊꯕꯛ ꯑꯃꯠꯇ ꯄꯥꯏꯈꯠꯇꯕꯅꯣ? ꯀꯨꯀꯤꯁꯤꯡꯕꯨꯅ ꯁꯦꯀ꯭ꯌꯨꯔꯤꯇꯤ ꯐꯣꯔꯁꯅ ꯉꯥꯛ ꯁꯦꯟꯗꯨꯅ ꯏꯝꯐꯥꯜꯗ ꯄꯨꯔꯤ, ꯑꯗꯨꯒ ꯃꯤꯇꯩꯁꯤꯡꯕꯨꯅ ꯀꯥꯡꯄꯣꯛꯄꯤꯗ ꯆꯪꯕ ꯌꯥꯍꯟꯗ꯭ꯔꯤ꯫ ꯑꯆꯥꯔ ꯃꯤꯔꯥꯏ ꯅꯥꯏꯕ ꯁꯦꯀ꯭ꯌꯨꯔꯤꯇꯤ ꯐꯣꯔꯁꯁꯤꯡꯒꯤ ꯊꯧꯑꯣꯡ ꯌꯥꯅꯤꯡꯗꯦ꯫ ꯀꯪꯂꯥꯇꯣꯝꯕꯤꯗ ꯆꯪꯁꯤꯜꯂꯤꯕ ꯈꯣꯡꯖꯪ ꯑꯁꯤ ꯅꯥꯒꯥ ꯃꯤꯆꯝ ꯇꯔꯨꯛ ꯍꯥꯠꯄꯗ ꯆꯦꯟꯅꯕꯁꯤꯡ ꯂꯩꯉꯥꯛꯅ ꯐꯥꯗꯨꯅ ꯆꯩꯔꯥꯛ ꯄꯤꯌꯨ ꯍꯥꯏꯅ ꯆꯪꯁꯤꯟꯕꯅꯤ꯫ ꯀꯨꯀꯤ ꯇꯦꯔꯣꯔꯤꯁꯠꯁꯤꯡꯒꯤ ꯃꯊꯛꯇ ꯂꯩꯉꯥꯛꯅ ꯂꯣꯒꯤ ꯑꯣꯏꯕ ꯆꯞ ꯆꯥꯕ ꯊꯕꯛ ꯂꯧꯈꯠꯇ꯭ꯔꯕꯗꯤ ꯂꯩꯉꯥꯛꯀꯤ ꯃꯊꯛꯇ ꯑꯩꯈꯣꯏꯅ ꯇꯨꯃꯤꯟꯅ ꯂꯩꯔꯣꯏ꯫ ꯃꯤꯍꯥꯠꯄꯁꯤꯡ ꯐꯥꯗ꯭ꯔꯤꯕ ꯐꯥꯎꯕ ꯈꯣꯡꯖꯪ ꯑꯁꯤ ꯆꯪꯁꯤꯟꯈꯤꯒꯅꯤ꯫ NIAꯗ ꯃꯤꯍꯥꯠꯁꯤ ꯊꯤꯒꯠꯅꯕ ꯁꯤꯟꯅꯔꯦ ꯍꯥꯏꯔꯤꯕꯁꯤ ꯑꯣꯏꯊꯣꯛꯂꯣꯏ꯫ ꯂꯩꯉꯥꯛꯅ ꯑꯊꯨꯕ ꯃꯇꯝꯗ ꯃꯤꯍꯥꯠꯄꯁꯤꯡ ꯄꯨꯊꯣꯛꯀꯗꯕꯅꯤ ꯍꯥꯏꯈꯤ꯫ ꯅꯦꯁꯅꯦꯜ ꯅ꯭ꯌꯨꯁ ꯑꯃꯨꯛ ꯄꯥꯊꯣꯛꯆꯔꯤ꯫ ꯏ-ꯔꯤꯛꯁꯣꯁꯤꯡꯕꯨ ꯈꯨꯗꯛꯇ ꯁꯠꯗꯥꯎꯟ ꯇꯧꯕ ꯉꯝꯕ ꯆꯥꯏꯅꯥꯅ ꯁꯥꯕ ꯑꯦꯄ꯭ꯂꯤꯀꯦꯁꯟ ꯑꯃ ꯉꯥꯎꯁꯤꯟꯅꯕ ꯅꯍꯥꯁꯤꯡꯅ ꯈꯨꯗꯣꯡꯊꯤꯅꯤꯡꯉꯥꯏ ꯑꯣꯏꯕ ꯃꯑꯣꯡꯗ ꯁꯤꯖꯤꯟꯅꯔꯤ꯫ ꯂꯩꯕꯥꯛ ꯑꯁꯤꯗ ꯃꯤꯑꯣꯏ ꯂꯥꯈ ꯀꯌꯥꯅ ꯅꯨꯃꯤꯠ ꯈꯨꯗꯤꯡꯒꯤ ꯁꯤꯖꯤꯟꯅꯔꯤꯕ ꯏ-ꯔꯤꯛꯁꯣ ꯑꯃꯁꯨꯡ ꯏ-ꯁ꯭ꯀꯨꯇꯔꯁꯤꯡ ꯑꯁꯤꯕꯨ ꯈꯨꯗꯛꯇ ꯁꯠꯗꯥꯎꯟ ꯇꯧꯗꯨꯅ ꯃꯨꯊꯠꯄ ꯑꯃꯁꯨꯡ ꯃꯩ ꯐꯪꯍꯟꯗꯕ ꯉꯝꯕ ꯆꯥꯏꯅꯥꯅ ꯁꯥꯕ ꯃꯣꯕꯥꯏꯜ ꯑꯦꯄ꯭ꯂꯤꯀꯦꯁꯟ ꯑꯃ ꯂꯩꯕꯥꯛ ꯑꯁꯤꯒꯤ ꯉꯥꯎꯁꯤꯟꯅꯕ ꯅꯍꯥꯁꯤꯡꯅ ꯂꯝꯕꯤꯗ ꯊꯧꯔꯤꯕ ꯏ-ꯔꯤꯛꯁꯣꯁꯤꯡꯗ ꯁꯤꯖꯤꯟꯅꯔꯒ ꯚꯤꯗꯤꯑꯣ ꯅꯝꯗꯨꯅ ꯁꯣꯁꯤꯌꯦꯜ ꯃꯤꯗꯤꯌꯥꯗ ꯊꯥꯒꯠꯇꯨꯅ ꯀꯔꯦꯝ ꯀꯊꯥꯏꯅꯕꯒꯤ ꯀꯤꯅꯤꯡꯉꯥꯏ ꯑꯣꯏꯔꯕ ꯑꯃꯁꯨꯡ ꯈꯨꯗꯣꯡꯊꯤꯅꯤꯡꯉꯥꯏ ꯑꯣꯏꯔꯕ ꯆꯠꯅꯕꯤ ꯑꯃ ꯊꯣꯔꯛꯂꯤ꯫ ꯑꯦꯄ꯭ꯂꯤꯀꯦꯁꯟ ꯑꯁꯤ ꯆꯥꯏꯅꯥꯒꯤ ꯀꯝꯄꯅꯤꯅ ꯁꯦꯟꯗꯣꯟ ꯒ꯭ꯔꯦꯅꯦꯖꯤ ꯇꯦꯛꯅꯣꯂꯣꯖꯤꯅ ꯁꯥꯕꯅꯤ꯫ ꯑꯦꯄ꯭ꯂꯤꯀꯦꯁꯟ ꯑꯁꯤꯅ BAT BMS ꯍꯥꯏꯅ ꯈꯪꯅꯕ ꯁꯣꯐꯠꯋꯦꯌꯔ ꯌꯨꯇꯤꯂꯤꯇꯤ ꯁꯤꯖꯤꯟꯅꯗꯨꯅ ꯃꯤꯇꯔ 10ꯗꯒꯤꯅ 15 ꯐꯥꯎꯕꯒꯤ ꯑꯔꯥꯞꯄꯗꯒꯤ ꯕ꯭ꯂꯨꯇꯨꯠꯀꯤ ꯈꯨꯠꯊꯥꯡꯗ ꯕꯦꯇꯔꯤꯒꯤ ꯚꯣꯜꯇꯦꯖ, ꯇꯦꯝꯄꯔꯦꯆꯔ, ꯀꯔꯦꯟꯠꯅꯆꯤꯡꯕ ꯃꯦꯅꯦꯖ ꯇꯧꯕ ꯉꯝꯃꯤ꯫ ꯑꯗꯨꯕꯨ ꯉꯥꯎꯁꯤꯟꯅꯕ ꯅꯍꯥꯁꯤꯡꯅ ꯐꯪꯁꯟ ꯑꯁꯤꯕꯨ ꯂꯝꯕꯤꯗ ꯏ-ꯔꯤꯛꯁꯣ ꯑꯃꯁꯨꯡ ꯏ-ꯁ꯭ꯀꯨꯇꯔꯁꯤꯡꯒꯤ ꯄꯥꯋꯔ ꯁ꯭ꯋꯤꯆ ꯑꯣꯏꯅ ꯁꯤꯖꯤꯟꯅꯗꯨꯅ ꯏꯂꯦꯛꯇ꯭ꯔꯤꯛꯀꯤ ꯒꯥꯔꯤꯁꯤꯡ ꯑꯁꯤ ꯂꯝꯕꯤ ꯃꯌꯥꯏꯗ ꯃꯩ ꯐꯪꯍꯟꯗꯕꯅꯤ ꯍꯥꯏꯔꯤ꯫ ꯅꯨꯡꯅꯥꯡꯅꯤꯡꯉꯥꯏ ꯑꯣꯏꯔꯤꯕ ꯃꯃꯜ ꯍꯣꯡꯕ ꯏ-ꯔꯤꯛꯁꯣ ꯑꯃꯁꯨꯡ ꯏ-ꯁ꯭ꯀꯨꯇꯔꯁꯤꯡ ꯑꯁꯤꯗꯤ ꯁꯥꯏꯕꯔ ꯁꯦꯀ꯭ꯌꯨꯔꯤꯇꯤ ꯁ꯭ꯇꯦꯟꯗꯔꯗ ꯌꯦꯡꯗꯅ ꯆꯥꯏꯅꯥꯅ ꯁꯥꯕ ꯕꯦꯇꯔꯤꯁꯤꯡ ꯁꯤꯖꯤꯟꯅꯕꯅ ꯃꯔꯝ ꯑꯣꯏꯔꯒ ꯄꯥꯁꯋꯥꯔꯗ ꯑꯣꯊꯦꯟꯇꯤꯀꯦꯁꯟ ꯌꯥꯎꯗꯕꯅ ꯑꯣꯄꯟ ꯑꯣꯏꯕ ꯑꯃꯁꯨꯡ ꯑꯟꯑꯦꯟꯀ꯭ꯔꯤꯞꯇꯦꯗ ꯑꯣꯏꯕ ꯕ꯭ꯂꯨꯇꯨꯠ ꯀꯅꯦꯛꯁꯟꯅ ꯑꯗꯨꯃꯛ ꯈꯨꯠ ꯊꯤꯡꯖꯤꯟꯕ ꯉꯝꯃꯤ ꯍꯥꯏꯔꯤ꯫ ꯉꯥꯎꯁꯤꯟꯅꯕ ꯅꯍꯥꯁꯤꯡ ꯑꯁꯤꯅ ꯁꯣꯁꯤꯌꯦꯜ ꯃꯤꯗꯤꯌꯥꯗ ꯚꯤꯗꯤꯑꯣ ꯊꯥꯒꯠꯇꯨꯅ ꯀꯔꯦꯝꯅꯔꯤꯕꯁꯤ ꯏ-ꯔꯤꯛꯁꯣ ꯑꯃꯗꯤ ꯏ-ꯁ꯭ꯀꯨꯇꯔ ꯊꯧꯕ ꯃꯤꯑꯣꯏꯁꯤꯡꯅ ꯒꯥꯔꯤ ꯅꯤꯡꯊꯤꯅ ꯊꯧꯗꯕ ꯑꯃꯁꯨꯡ ꯂꯝꯕꯤꯒꯤ ꯆꯠꯅ ꯀꯥꯡꯂꯣꯟ ꯏꯟꯗꯕꯅ ꯃꯔꯝ ꯑꯣꯏꯔꯒ ꯃꯤꯌꯥꯝꯗ ꯈꯨꯗꯣꯡꯆꯥꯗꯕꯁꯤꯡ ꯃꯥꯌꯣꯛꯅꯍꯜꯂꯤꯕꯁꯤꯒꯤ ꯃꯂꯝ ꯈꯨꯝꯕꯅꯤ ꯍꯥꯏꯅ ꯐꯣꯡꯗꯣꯛꯂꯤ꯫ ꯑꯗꯨꯕꯨ ꯅꯍꯥꯁꯤꯡ ꯑꯁꯤꯒꯤ ꯊꯧꯑꯣꯡꯁꯤꯡ ꯑꯁꯤ ꯂꯝꯕꯤꯗ ꯈꯨꯗꯣꯡꯊꯤꯕ ꯊꯧꯗꯣꯛ ꯊꯣꯔꯛꯄ ꯌꯥꯕ ꯊꯧꯑꯣꯡ ꯑꯣꯏꯕꯅ ꯃꯤꯑꯣꯏ ꯀꯌꯥ ꯑꯀꯟꯕ ꯃꯑꯣꯡꯗ ꯌꯥꯅꯤꯡꯗꯕ ꯐꯣꯡꯗꯣꯛꯅꯔꯛꯈꯤꯕꯒ ꯂꯣꯏꯅꯅ ꯂꯩꯉꯥꯛꯅ ꯌꯦꯡꯁꯤꯟꯅꯅꯕ ꯑꯄꯤꯜ ꯇꯧꯔꯛꯈꯤ꯫ ꯆꯩꯔꯛ ꯑꯁꯤꯗ BATVMSꯀꯤ ꯑꯦꯄ꯭ꯂꯤꯀꯦꯁꯟ ꯑꯁꯤ ꯑꯦꯄꯜꯒꯤ iOS app ꯁ꯭ꯇꯣꯔꯗꯒꯤ ꯋꯤꯊꯗ꯭ꯔꯣ ꯇꯧꯈꯤꯕ ꯂꯩꯔꯕꯁꯨ ꯒꯨꯒꯜꯒꯤ ꯄ꯭ꯂꯦ ꯁ꯭ꯇꯣꯔꯗꯗꯤ ꯑꯗꯨꯃꯛ ꯐꯪꯂꯤꯕ ꯑꯣꯏꯕꯅ ꯑꯦꯟꯗ꯭ꯔꯣꯏꯗ ꯐꯣꯟ ꯄꯥꯏꯕꯁꯤꯡꯅ ꯂꯥꯏꯅ ꯗꯥꯎꯟꯂꯣꯗ ꯇꯧꯗꯨꯅ ꯁꯤꯖꯤꯟꯅꯔꯤ꯫ ꯆꯔꯥ ꯍꯦꯟꯗꯨꯅ ꯈꯣꯡꯖꯪ ꯆꯪꯁꯤꯜꯂꯤꯕ ꯁꯣꯅꯝꯒꯤ ꯕ꯭ꯂꯗ ꯁꯨꯒꯔ 60ꯗ ꯍꯥꯏꯊꯔꯛꯈ꯭ꯔꯦ꯫ ꯀꯣꯀ꯭ꯔꯣꯖ ꯖꯅꯇꯥ ꯄꯥꯔꯇꯤ, CJPꯒꯤ ꯈꯣꯡꯖꯪ ꯁꯧꯒꯠꯇꯨꯅ ꯑꯃꯁꯨꯡ ꯂꯗꯥꯈꯇ ꯁ꯭ꯇꯦꯠꯍꯨꯗ ꯍꯟꯖꯤꯜꯍꯜꯂꯨ ꯍꯥꯏꯅ ꯗꯤꯃꯥꯟꯗ ꯇꯧꯗꯨꯅ ꯅ꯭ꯌꯨ ꯗꯦꯜꯂꯤꯒꯤ ꯖꯟꯇꯔ ꯃꯟꯇꯔꯗ ꯆꯔꯥ ꯍꯦꯟꯗꯨꯅ ꯈꯣꯡꯖꯪ ꯆꯪꯁꯤꯜꯂꯤꯕ ꯑꯦꯛꯇꯤꯚꯤꯁ꯭ꯠ ꯁꯣꯅꯝ ꯋꯥꯡꯆꯨꯛꯀꯤ ꯕ꯭ꯂꯗ ꯁꯨꯒꯔ 60ꯗ ꯍꯥꯏꯊꯔꯛꯈ꯭ꯔꯦ꯫ ꯅꯨꯃꯤꯠ 13ꯅꯤ ꯆꯔꯥ ꯍꯦꯟꯗꯨꯅ ꯈꯣꯡꯖꯪ ꯆꯪꯁꯤꯜꯂꯤꯕ ꯁꯣꯅꯝ ꯋꯥꯡꯆꯨꯛꯄꯨ ꯁꯧꯒꯠꯇꯨꯅ ꯀꯣꯀ꯭ꯔꯣꯆꯀꯤ ꯂꯨꯆꯤꯡꯕ ꯑꯚꯤꯖꯤꯠ ꯗꯤꯞꯀꯦꯅ ꯀꯔꯤꯒꯨꯝꯕ ꯁꯣꯅꯝꯗ ꯈꯨꯗꯣꯡꯊꯤꯕ ꯊꯣꯛꯂꯕꯗꯤ ꯇꯦꯛꯆꯥꯛ ꯈꯨꯗꯤꯡꯃꯛ ꯂꯩꯉꯥꯛꯅ ꯄꯨꯒꯗꯕꯅꯤ ꯍꯥꯏꯈꯤ꯫ ꯀꯣꯀ꯭ꯔꯣꯆ ꯑꯃꯗꯤ ꯁꯣꯅꯝ ꯋꯥꯡꯆꯨꯛꯀꯤ ꯈꯣꯡꯖꯪ ꯑꯁꯤꯕꯨ CPIꯒꯤ ꯂꯨꯆꯤꯡꯕ ꯀꯌꯥꯅꯁꯨ ꯁꯧꯒꯠꯂꯛꯈ꯭ꯔꯦ꯫ ꯑꯣꯜ ꯏꯟꯗꯤꯌꯥ ꯁ꯭ꯇꯨꯗꯦꯟꯠꯁ ꯑꯦꯁꯣꯁꯤꯌꯦꯁꯟꯒꯤ ꯃꯍꯩꯔꯣꯏ ꯇꯔꯨꯛꯁꯨ ꯆꯔꯥ ꯍꯦꯟꯗꯨꯅ ꯈꯣꯡꯖꯪ ꯆꯪꯁꯤꯟꯈ꯭ꯔꯦ꯫ ꯁꯨꯡꯗꯣꯛꯇ꯭ꯔꯤꯕ ꯊꯥꯎ ꯆꯌꯣꯜ ꯈꯔ ꯃꯃꯜ ꯅꯦꯝꯅ ꯂꯩꯔꯕꯗꯤ ꯏꯟꯗꯤꯌꯥꯗꯁꯨ ꯃꯃꯜ ꯍꯟꯊꯔꯒꯅꯤ, ꯍꯔꯗꯤꯞ ꯄꯨꯔꯤ꯫ ꯃꯥꯂꯦꯝꯒꯤ ꯁꯨꯡꯗꯣꯛꯇ꯭ꯔꯤꯕ ꯊꯥꯎꯒꯤ ꯃꯃꯜ ꯑꯁꯤ ꯂꯥꯛꯀꯗꯧꯔꯤꯕ ꯆꯌꯣꯜ ꯑꯁꯤ ꯐꯥꯎꯕꯗ ꯅꯦꯝꯅ ꯂꯩꯔꯕꯗꯤ ꯏꯟꯗꯤꯌꯥꯗꯁꯨ ꯄꯦꯇ꯭ꯔꯣꯜ ꯑꯃꯁꯨꯡ ꯗꯤꯖꯜꯒꯤ ꯃꯃꯜ ꯍꯟꯊꯔꯛꯀꯅꯤ ꯍꯥꯏꯅ ꯌꯨꯅꯤꯌꯟ ꯄꯦꯇ꯭ꯔꯣꯂꯤꯌꯝ ꯑꯦꯟꯗ ꯅꯦꯆꯔꯦꯜ ꯒ꯭ꯌꯥꯁꯀꯤ ꯃꯤꯅꯤꯁꯇꯔ ꯍꯔꯗꯤꯞ ꯁꯤꯡ ꯄꯨꯔꯤꯅ ꯉꯁꯤ ꯐꯣꯡꯗꯣꯛꯈ꯭ꯔꯦ꯫ ꯂꯩꯕꯥꯛ ꯑꯁꯤꯗ ꯂꯩꯔꯤꯕ ꯃꯥꯏꯀꯩ ꯈꯨꯗꯤꯡꯃꯛꯇ ꯃꯥꯂꯦꯝꯗ ꯁꯨꯡꯗꯣꯛꯇ꯭ꯔꯤꯕ ꯊꯥꯎ ꯃꯃꯜ ꯍꯟꯊꯔꯕꯁꯨ ꯏꯟꯗꯤꯌꯥꯗ ꯍꯟꯊꯕ ꯉꯝꯗ꯭ꯔꯤꯕꯁꯤ ꯀꯔꯤꯒꯤꯅꯣ ꯍꯥꯏꯕ ꯑꯆꯧꯕ ꯋꯥꯍꯪ ꯂꯥꯛꯈ꯭ꯔꯕ ꯃꯇꯨꯡ ꯉꯁꯤ ꯃꯤꯅꯤꯁꯇꯔꯒꯤ ꯋꯥꯐꯝ ꯑꯁꯤ ꯐꯣꯡꯗꯣꯔꯛꯄꯅꯤ꯫ ꯃꯤꯅꯤꯁꯇꯔꯅ ꯃꯈꯥ ꯇꯥꯅ ꯊꯝꯂꯛꯈꯤꯕꯗ, ꯂꯩꯉꯥꯛꯀꯤ ꯑꯣꯏꯕ ꯑꯣꯏꯜ ꯃꯥꯔꯀꯦꯇꯤꯡ ꯀꯝꯄꯅꯤꯁꯤꯡꯅ ꯊꯥ 2ꯒꯤ ꯃꯃꯥꯡꯗ ꯂꯩꯈꯤꯕ ꯁꯨꯡꯗꯣꯛꯇ꯭ꯔꯤꯕ ꯊꯥꯎꯁꯤꯡ ꯑꯗꯨ ꯁꯨꯡꯗꯣꯛꯄꯒꯤ ꯊꯕꯛ ꯀꯟꯅ ꯆꯠꯊꯔꯤ꯫ ꯃꯇꯝ ꯑꯗꯨꯗ ꯊꯥꯎꯒꯤ ꯃꯃꯜ ꯌꯥꯝꯅ ꯋꯥꯡꯅ ꯂꯩꯔꯤꯉꯩꯗ ꯂꯩꯈꯤꯕꯅ ꯂꯩꯕꯥꯛ ꯑꯁꯤꯒꯤ ꯊꯥꯎꯒꯤ ꯃꯃꯜ ꯍꯟꯊꯕ ꯉꯝꯗꯕꯅꯤ ꯍꯥꯏꯈꯤ꯫ ꯑꯗꯨꯕꯨ ꯍꯧꯖꯤꯛ ꯍꯧꯖꯤꯛ ꯃꯥꯂꯦꯝꯒꯤ ꯑꯣꯏꯅ ꯍꯟꯊꯔꯛꯂꯤꯕ ꯊꯥꯎꯒꯤ ꯃꯃꯜ ꯑꯁꯤ ꯂꯦꯡꯗꯅ ꯊꯥ 2 ꯅꯠꯇ꯭ꯔꯒ 3 ꯂꯩꯔꯕꯗꯤ ꯂꯩꯕꯥꯛ ꯑꯁꯤꯗꯁꯨ ꯄꯦꯇ꯭ꯔꯣꯜ ꯑꯃꯁꯨꯡ ꯗꯤꯖꯜꯒꯤ ꯃꯃꯜ ꯍꯟꯊꯔꯛꯄ ꯌꯥꯕꯒꯤ ꯐꯤꯕꯝ ꯂꯩ ꯍꯥꯏꯅ ꯐꯣꯡꯗꯣꯛꯈꯤ꯫ ꯋꯥꯐꯝ ꯑꯁꯤ ꯃꯍꯥꯛꯅ ꯄꯥꯎꯃꯤꯁꯤꯡꯒ ꯎꯅꯕꯗ ꯐꯣꯡꯗꯣꯛꯈꯤꯕꯅꯤ꯫ ꯂꯩꯉꯥꯛꯀꯤ ꯑꯣꯏꯜ ꯃꯥꯔꯀꯦꯇꯤꯡ ꯀꯝꯄꯅꯤꯁꯤꯡꯅ ꯖꯨꯟ 30 ꯐꯥꯎꯕꯒꯤ ꯃꯅꯨꯡꯗ ꯋꯦꯁ ꯑꯦꯁꯤꯌꯥꯒꯤ ꯂꯥꯟꯅ ꯃꯔꯝ ꯑꯣꯏꯗꯨꯅ ꯁꯨꯡꯗꯣꯛꯇ꯭ꯔꯤꯕ ꯊꯥꯎꯒꯤ ꯃꯃꯜ ꯌꯥꯝꯅ ꯋꯥꯡꯅ ꯂꯩꯈꯤꯕ ꯑꯗꯨꯅ ꯃꯔꯝ ꯑꯣꯏꯔꯒ ꯂꯨꯄꯥ ꯀ꯭ꯔꯣꯔ 74,691 ꯃꯥꯡꯖꯗꯨꯅ ꯂꯩꯔꯤ꯫ ꯍꯥꯏꯔꯤꯕ ꯃꯑꯣꯡ ꯑꯁꯤ ꯃꯃꯜ ꯋꯥꯡꯂꯤꯉꯩ ꯑꯗꯨꯗ ꯏꯟꯗꯤꯌꯥꯗ ꯊꯥꯎꯒꯤ ꯃꯃꯜ ꯍꯦꯟꯒꯠꯇꯅ ꯌꯣꯟꯈꯤꯕ ꯑꯗꯨꯅꯅꯤ꯫ ꯏꯟꯇꯔꯅꯦꯁꯅꯦꯜꯒꯤ ꯑꯣꯏꯅ ꯊꯥꯎꯒꯤ ꯃꯃꯜ ꯍꯟꯊꯕ ꯑꯃꯁꯨꯡ ꯀꯝꯄꯅꯤꯁꯤꯡꯒꯤ ꯑꯁꯤꯅꯗꯤ ꯇꯥꯡꯅ ꯂꯩꯈꯤꯕ ꯊꯥꯎꯁꯤꯡ ꯑꯗꯨ ꯁꯨꯡꯗꯣꯛꯅꯕ ꯍꯣꯠꯅꯔꯤꯕ ꯑꯁꯤꯅꯅꯤ꯫ ꯂꯥꯟ ꯃꯔꯛꯇ ꯏꯟꯗꯤꯌꯥꯅ ꯊꯥꯎꯒꯤ ꯃꯃꯜ ꯍꯦꯟꯒꯠꯄ ꯑꯁꯤ ꯑꯇꯣꯞꯄ ꯂꯩꯕꯥꯛꯁꯤꯡꯗ ꯍꯦꯟꯒꯠꯅꯔꯤꯕ ꯆꯥꯡ ꯑꯗꯨ ꯌꯦꯡꯂꯨꯔꯕꯗꯤ ꯌꯥꯝꯅ ꯑꯄꯤꯛꯄ ꯃꯑꯣꯡꯗ ꯍꯦꯟꯒꯠꯈꯤꯕꯅꯤ꯫ ꯆꯥꯗ 20ꯗꯒꯤꯅ 35 ꯐꯥꯎꯕ ꯇꯣꯉꯥꯟ ꯇꯣꯉꯥꯟꯕ ꯂꯩꯕꯥꯛꯁꯤꯡꯗ ꯊꯥꯎꯒꯤ ꯃꯃꯜ ꯍꯦꯟꯒꯠꯈ꯭ꯔꯕꯁꯨ ꯏꯟꯗꯤꯌꯥꯗ ꯍꯦꯟꯒꯠꯂꯤꯕ ꯆꯥꯡ ꯑꯁꯤ ꯆꯥꯗ 5.8 ꯈꯛꯇꯅꯤ꯫ ꯏꯟꯗꯤꯌꯥꯗ ꯄ꯭ꯔꯥꯏꯚꯦꯠ ꯐ꯭ꯌꯨꯑꯦꯜ ꯔꯤꯇꯦꯂꯔ ꯅꯌꯥꯔꯥ ꯏꯅꯔꯖꯤ ꯄꯨꯊꯣꯛꯄ ꯄꯦꯇ꯭ꯔꯣꯜ ꯉꯔꯥꯡꯗꯒꯤ ꯄꯦꯇ꯭ꯔꯣꯜ ꯂꯤꯇꯔꯗ ꯂꯨꯄꯥ 5 ꯑꯗꯨꯒ ꯗꯤꯖꯜꯅ ꯂꯨꯄꯥ 3 ꯍꯟꯊꯔꯕꯅꯤ ꯍꯥꯏꯅꯁꯨ ꯄꯟꯈꯤ꯫ ꯊꯥꯏꯂꯦꯟꯗ ꯆꯍꯤ 11ꯒꯤ ꯑꯉꯥꯡꯅ ꯊꯧꯕ ꯒꯥꯔꯤꯅ ꯃꯣꯡꯛ ꯅꯤꯄꯥꯟ ꯇꯛꯇꯨꯅ ꯁꯤꯍꯟꯈ꯭ꯔꯦ꯫ ꯁꯨꯞꯅꯒꯤ ꯃꯁꯥꯒꯤ ꯆꯍꯤ 11 ꯁꯨꯕꯗ ꯉꯥꯏꯔꯤꯕ ꯅꯨꯄꯥ ꯃꯆꯥ ꯑꯃꯅ ꯉꯁꯤ ꯑꯌꯨꯛ ꯄꯤꯛꯑꯞ ꯇ꯭ꯔꯛ ꯑꯃ ꯊꯧꯗꯨꯅ ꯂꯥꯛꯄꯗ ꯂꯝꯕꯦꯜꯗ ꯆꯠꯂꯝꯕ ꯃꯣꯡꯛ ꯀꯥꯡꯕꯨ ꯑꯃꯗ ꯊꯣꯝꯖꯤꯟꯗꯨꯅ ꯃꯣꯡꯛ ꯅꯤꯄꯥꯟ ꯁꯤꯍꯟꯈ꯭ꯔꯦ꯫ ꯊꯧꯗꯣꯛ ꯑꯗꯨ ꯉꯁꯤ ꯊꯥꯏꯂꯦꯟꯗꯒꯤ ꯃꯨꯛꯗꯥꯟ ꯄ꯭ꯔꯣꯚꯤꯟꯁꯇꯒꯤ ꯃꯣꯡꯛ 35ꯅ ꯂꯥꯏ ꯈꯨꯔꯨꯝꯕ ꯆꯠꯂꯤꯉꯩꯗ ꯆꯍꯤ 11ꯒꯤ ꯑꯉꯥꯡ ꯑꯗꯨꯅ ꯊꯧꯔꯛꯄ ꯄꯤꯛꯑꯞ ꯇ꯭ꯔꯛ ꯑꯗꯨꯅ ꯃꯈꯣꯏꯗ ꯊꯣꯝꯖꯤꯜꯂꯛꯈꯤꯕꯅꯤ ꯍꯥꯏꯔꯤ꯫ ꯊꯧꯗꯣꯛ ꯊꯣꯛꯐꯝ ꯑꯗꯨꯗ ꯃꯣꯡꯛ ꯃꯉꯥ ꯈꯨꯗꯛꯇ ꯁꯤꯈꯤ, ꯑꯗꯨꯒ ꯑꯇꯣꯞꯄ ꯑꯍꯨꯝ ꯑꯃꯅ ꯍꯣꯁꯄꯤꯇꯥꯜꯗ ꯁꯤꯈꯤꯕꯅꯤ ꯍꯥꯏꯅ ꯃꯨꯛꯗꯥꯍꯟ ꯒꯣꯚꯔꯅꯔ ꯋꯥꯔꯥꯌꯟ ꯚꯨꯅꯥꯔꯅ ꯐꯣꯡꯗꯣꯔꯛꯂꯤ꯫ ꯑꯦꯛꯁꯤꯗꯦꯟꯠ ꯑꯗꯨꯗ ꯁꯣꯛꯂꯕ ꯑꯇꯣꯞꯄ ꯃꯣꯡꯛ 14 ꯑꯃꯁꯨ ꯂꯥꯌꯦꯡꯂꯤ꯫ ꯃꯈꯣꯏꯒꯤ ꯃꯅꯨꯡꯗ ꯃꯔꯤꯗꯤ ꯑꯔꯨꯕ ꯐꯤꯕꯝꯗ ꯂꯩꯔꯤ ꯍꯥꯏꯔꯤ꯫ ꯃꯣꯡꯛ 35 ꯑꯗꯨ ꯀꯤꯂꯣꯃꯤꯇꯔ 260 ꯁꯥꯡꯕ ꯎꯕꯣꯟ ꯔꯥꯖꯊꯥꯅꯤ ꯄ꯭ꯔꯣꯚꯤꯟꯁꯇ ꯃꯈꯣꯡꯅ ꯂꯥꯏ ꯈꯨꯔꯨꯝꯕ ꯆꯠꯂꯤꯉꯩꯗ ꯑꯉꯥꯡ ꯑꯗꯨꯅ ꯊꯧꯔꯛꯄ ꯒꯥꯔꯤ ꯑꯗꯨꯅ ꯊꯣꯝꯖꯤꯜꯂꯛꯈꯤꯕꯅꯤ꯫ ꯁꯤꯔꯤꯌꯥꯒꯤ ꯁꯦꯟꯇ꯭ꯔꯦꯜ ꯗꯃꯥꯁꯀꯁꯇ ꯀꯦꯐꯦꯇꯦꯔꯤꯌꯥ ꯑꯃꯗ ꯄꯣꯈꯥꯏꯈꯤꯕ ꯕꯣꯝꯅ ꯃꯤꯑꯣꯏ ꯃꯉꯥ ꯍꯥꯠꯈ꯭ꯔꯦ꯫ ꯁꯤꯔꯤꯌꯥꯒꯤ ꯃꯔꯨꯑꯣꯏꯕ ꯁꯤꯇꯤ ꯑꯃ ꯑꯣꯏꯔꯤꯕ ꯗꯃꯥꯁꯀꯁꯀꯤ ꯃꯌꯥꯏ ꯊꯪꯕ ꯁꯔꯨꯛꯇ ꯂꯩꯔꯤꯕ ꯀꯦꯐꯦꯇꯦꯔꯤꯌꯥ ꯑꯃꯗ ꯉꯁꯤ ꯕꯣꯝ ꯑꯃ ꯄꯣꯈꯥꯏꯈꯤꯕꯗꯒꯤ ꯌꯥꯝꯗ꯭ꯔꯕꯗ ꯃꯤꯑꯣꯏ ꯃꯉꯥ ꯁꯤꯈ꯭ꯔꯦ ꯑꯃꯁꯨꯡ 17 ꯁꯣꯛꯈ꯭ꯔꯦ ꯍꯥꯏꯅ ꯁꯤꯔꯤꯌꯥꯒꯤ ꯑꯣꯊꯣꯔꯤꯇꯤꯒꯤ ꯃꯥꯏꯀꯩꯗꯒꯤ ꯐꯣꯡꯗꯣꯔꯛꯂꯤ꯫ ꯕꯣꯝ ꯄꯣꯈꯥꯏꯕꯒꯤ ꯊꯧꯗꯣꯛ ꯑꯗꯨ ꯂꯩꯕꯥꯛ ꯑꯗꯨꯒꯤ ꯀꯣꯅꯨꯡꯁꯨ ꯑꯣꯏꯔꯤꯕ ꯁꯤꯇꯤ ꯗꯃꯥꯁꯀꯁꯀꯤ ꯂꯩꯕ ꯂꯩꯉꯥꯛꯀꯤ ꯕꯤꯜꯗꯤꯡ ꯑꯃ ꯑꯣꯏꯔꯤꯕ ꯄꯦꯂꯦꯁ ꯑꯣꯐ ꯖꯁꯇꯤꯁꯀꯤ ꯃꯅꯥꯛꯇ ꯊꯣꯛꯈꯤꯕꯅꯤ꯫ ꯂꯩꯉꯥꯛꯀꯤ ꯑꯣꯐꯤꯁ ꯕꯤꯜꯗꯤꯡ ꯑꯃ ꯑꯣꯏꯕꯇ ꯅꯠꯇꯅ ꯑꯀꯣꯏꯕꯗ ꯃꯤ ꯌꯥꯝꯅ ꯀꯨꯡꯅ ꯇꯤꯟꯕꯒꯤ ꯃꯇꯝ ꯑꯃꯁꯨ ꯑꯣꯏꯈꯤ꯫ ꯃꯥꯂꯦꯝꯒꯤ ꯑꯣꯏꯅ ꯃꯃꯤꯡ ꯂꯩꯔꯕ ꯄꯥꯎꯒꯤ ꯑꯦꯖꯦꯟꯁꯤ ꯑꯃꯒꯤ ꯀꯣꯔꯦꯁꯄꯣꯟꯗꯦꯟꯠ ꯑꯃꯅ ꯊꯧꯗꯣꯛ ꯑꯗꯨꯒ ꯃꯔꯤ ꯂꯩꯅꯅ ꯑꯦꯝꯕꯨꯂꯦꯟꯁ ꯀꯌꯥ ꯑꯃ ꯊꯧꯗꯣꯛ ꯊꯣꯛꯐꯝ ꯑꯗꯨ ꯇꯝꯅ ꯊꯧꯖꯤꯟꯅꯈꯤ ꯍꯥꯏꯔꯤ꯫ ꯁꯤꯔꯤꯌꯥꯒꯤ ꯁ꯭ꯇꯦꯠ ꯇꯦꯂꯤꯚꯤꯖꯟꯗ ꯄꯤꯔꯛꯄ ꯔꯤꯄꯣꯔꯠ ꯑꯃꯒꯤ ꯃꯇꯨꯡ ꯏꯟꯅ, ꯃꯤ ꯌꯥꯝꯅ ꯀꯨꯡꯅ ꯇꯥꯕ ꯃꯐꯝ ꯑꯗꯨꯗ ꯂꯩꯕ ꯀꯦꯐꯦꯇꯦꯔꯤꯌꯥ ꯑꯗꯨꯒꯤ ꯃꯅꯨꯡꯗ ꯕꯣꯝꯁꯤꯡ ꯑꯗꯨ ꯃꯥꯡꯑꯣꯏꯅꯅ ꯈꯤꯟꯗꯨꯅ ꯊꯝꯂꯝꯈꯤꯕ ꯑꯣꯏꯔꯝꯒꯅꯤ ꯍꯥꯏꯔꯤ꯫ ꯑꯔꯣꯏꯕꯗ, ꯏꯟꯗꯣꯅꯦꯁꯤꯌꯥꯗ ꯑꯃꯦꯔꯤꯀꯥꯒꯤ ꯄꯥꯏꯂꯠ ꯑꯃ ꯍꯥꯠꯈ꯭ꯔꯦ, ꯄ꯭ꯂꯦꯟ ꯃꯩ ꯊꯥꯈ꯭ꯔꯦ꯫ ꯏꯟꯗꯣꯅꯦꯁꯤꯌꯥꯒꯤ ꯇꯪꯗꯨ ꯂꯩꯇꯥꯗ꯭ꯔꯕ ꯔꯤꯖꯟ ꯑꯃ ꯑꯣꯏꯔꯤꯕ ꯄꯥꯄꯨꯋꯥꯗ ꯂꯩꯉꯥꯛꯀꯤ ꯃꯥꯌꯣꯛꯇ ꯂꯥꯟ ꯍꯧꯔꯤꯕꯁꯤꯡꯅ ꯑꯃꯦꯔꯤꯀꯥꯒꯤ ꯄꯥꯏꯂꯠ ꯑꯃ ꯅꯣꯡꯃꯩꯅ ꯀꯥꯞꯇꯨꯅ ꯍꯥꯠꯂꯕ ꯇꯨꯡꯗ ꯁꯤꯚꯤꯂꯤꯌꯟ ꯄ꯭ꯂꯦꯟ ꯑꯃ ꯃꯩ ꯊꯥꯗꯣꯛꯈ꯭ꯔꯦ ꯍꯥꯏꯔꯤ꯫ ꯏꯟꯗꯣꯅꯦꯁꯤꯌꯥꯗ, ꯉꯥꯛꯄꯤꯒꯅꯤ, ꯏꯟꯗꯣꯅꯦꯁꯤꯌꯥꯗꯒꯤ ꯇꯣꯈꯥꯏ ꯇꯥꯕ ꯄꯥꯝꯕ ꯒ꯭ꯔꯨꯞ ꯑꯃꯒꯤ ꯋꯥꯉꯥꯡꯂꯣꯏ ꯑꯣꯏꯔꯤꯕ ꯃꯤꯑꯣꯏ ꯑꯃꯅ ꯐꯣꯡꯗꯣꯔꯛꯄꯗ, ꯑꯃꯦꯔꯤꯀꯥꯒꯤ ꯄꯥꯏꯂꯠ ꯍꯥꯠꯈꯤꯕ ꯑꯃꯁꯨꯡ ꯄ꯭ꯂꯦꯟ ꯃꯩ ꯊꯥꯈꯤꯕ ꯑꯗꯨ ꯌꯨꯅꯥꯏꯇꯦꯗ ꯁ꯭ꯇꯦꯠꯁ ꯑꯣꯐ ꯑꯃꯦꯔꯤꯀꯥ ꯑꯃꯁꯨꯡ ꯏꯟꯗꯣꯅꯦꯁꯤꯌꯥꯒꯤ ꯂꯩꯉꯥꯛꯁꯤꯡꯅ ꯆꯦꯄꯥꯎ ꯄꯤꯕꯅꯤ ꯍꯥꯏꯔꯤ꯫ ꯇꯣꯉꯥꯟ ꯇꯣꯉꯥꯟꯕ ꯄꯣꯠꯂꯝꯁꯤꯡ ꯃꯔꯥꯡ ꯀꯥꯏꯅ ꯐꯪꯂꯤꯕ ꯏꯟꯗꯣꯅꯦꯁꯤꯌꯥꯒꯤ ꯅꯣꯡꯆꯨꯞ ꯊꯪꯕꯗ ꯂꯩꯕ ꯄꯥꯄꯨꯋꯥ ꯑꯁꯤ ꯃꯇꯝ ꯀꯌꯥꯗꯒꯤ ꯍꯧꯗꯨꯅ ꯏꯟꯗꯣꯅꯦꯁꯤꯌꯥ ꯂꯩꯉꯥꯛꯇꯒꯤ ꯃꯅꯤꯡ ꯃꯈꯥ ꯇꯝꯅꯕ ꯂꯥꯟ ꯍꯧꯗꯨꯅ ꯂꯥꯛꯈꯤꯕꯅꯤ꯫ ꯋꯦꯁ ꯄꯥꯄꯨꯋꯥ ꯅꯦꯁꯅꯦꯜ ꯂꯤꯕꯔꯦꯁꯟ ꯑꯥꯔꯃꯤꯒꯤ ꯋꯥꯉꯥꯡꯂꯣꯏ ꯁꯦꯕꯤ ꯁꯝꯕꯣꯝꯅ ꯃꯈꯣꯏꯒꯤ ꯂꯥꯟꯃꯤꯁꯤꯡꯅ ꯅꯣꯡꯃꯩꯅ ꯀꯥꯞꯇꯨꯅ ꯍꯥꯠꯈꯤꯕ ꯑꯃꯦꯔꯤꯀꯥꯒꯤ ꯄꯥꯏꯂꯠ ꯑꯗꯨ ꯅꯤꯀꯣꯂꯥꯁ F ꯒꯣꯁꯦꯂꯤꯟ ꯀꯧꯏ ꯍꯥꯏꯅꯁꯨ ꯐꯣꯡꯗꯣꯛꯈ꯭ꯔꯤ꯫ ꯅꯣꯔꯊ ꯏꯁ꯭ꯠ ꯋꯤꯟꯗꯣ TVꯅ ꯁꯟꯗꯣꯛꯆꯔꯤꯕ ꯅꯨꯡꯊꯤꯜꯒꯤ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀꯁꯨ ꯍꯟꯅ ꯈꯨꯔꯨꯝꯖꯔꯤ꯫ ꯃꯥꯁꯇꯔ ꯇꯧꯕꯤꯅꯤꯡꯕ ꯃꯍꯩꯔꯣꯏꯁꯤꯡꯒꯤꯗꯃꯛꯇ ꯁ꯭ꯄꯥꯔꯀꯜ ꯏꯖꯨ ꯁꯔꯚꯤꯁꯅ ꯑꯦꯕ꯭ꯔꯣꯗꯇ ꯃꯥꯁꯇꯔ ꯇꯧꯕ ꯌꯥꯕꯒꯤ ꯈꯨꯗꯣꯡꯆꯥꯕ ꯄꯤꯖꯔꯤ꯫ ꯃꯦꯅꯦꯖꯃꯦꯟꯠ, ꯏꯟꯖꯤꯅꯤꯌꯔꯤꯡ, ꯄ꯭ꯔꯣꯐꯦꯁꯅꯦꯜ ꯀꯣꯔꯁ ꯌꯥꯎꯅ ꯑꯦꯅꯤ ꯁꯕꯖꯦꯛꯇ ꯃꯥꯁꯇꯔ ꯇꯧꯕꯒꯤ ꯈꯨꯗꯣꯡꯆꯥꯕ ꯄꯤꯖꯔꯤ꯫ ꯇꯝꯕꯤꯅꯤꯡꯕ ꯃꯍꯩꯔꯣꯏꯁꯤꯡꯒꯤꯗꯃꯛꯇ course selection, documentation, English language training, visa application, mock interview preparation, ꯑꯦꯀꯣꯃꯣꯗꯦꯁꯟꯅꯆꯤꯡꯕ ꯁ꯭ꯄꯥꯔꯀꯜꯒꯤ ꯃꯥꯏꯀꯩꯗꯒꯤ ꯃꯇꯦꯡ ꯄꯤꯖꯔꯤ꯫ ꯂꯣꯏꯅꯅ 100% education loan, scholarship facilities, part time job ꯑꯦꯁꯤꯁꯇꯦꯟꯠꯀꯤ ꯈꯨꯗꯣꯡꯆꯥꯕꯁꯨ ꯄꯤꯖꯔꯤ꯫ ꯍꯥꯏꯔꯤꯕ ꯀꯟꯇ꯭ꯔꯤꯁꯤꯡ ꯑꯗꯨꯗꯤ UK, USA, Ireland, Australia, Russia, Italy, ꯖꯔꯃꯅꯤꯅꯆꯤꯡꯕꯅꯤ꯫ ꯑꯀꯨꯞꯄ ꯃꯔꯣꯜꯒꯤꯗꯃꯛꯇ 7005273217 ꯅꯠꯇ꯭ꯔꯒ 9366230077 ꯅꯠꯇ꯭ꯔꯒ ꯑꯩꯈꯣꯏꯒꯤ office, North East Window TV Building, ꯍꯠꯇꯥ, ꯅ꯭ꯌꯨ ꯆꯦꯛꯀꯣꯟ ꯔꯣꯗꯇ ꯂꯦꯡꯁꯤꯟꯕꯤꯔꯛꯎ꯫ ꯅꯣꯔꯠ ꯏꯁ ꯋꯤꯟꯗꯣ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯃꯄꯥꯟ ꯂꯝꯒꯤ ꯊꯕꯛꯀꯤ ꯄꯥꯎ ꯄꯤꯖꯔꯤ꯫ ꯑꯍꯥꯟꯕꯗ, ꯑꯊꯨꯕꯒꯤ ꯑꯣꯏꯅ ꯗꯨꯕꯥꯏꯒꯤ ꯋꯦꯌꯔꯍꯥꯎꯁ ꯋꯥꯔꯀꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ presentable and good communication skill ꯂꯩꯕꯇ ꯅꯠꯇꯅ ꯃꯁꯥꯒꯤ ꯆꯍꯤ 21ꯗꯒꯤꯅ 37 ꯐꯥꯎꯕꯗ ꯂꯩꯕ ꯑꯣꯏꯕꯤꯒꯗꯕꯅꯤ꯫ ꯍꯥꯏꯔꯤꯕ ꯊꯕꯛ ꯑꯁꯤꯒꯤ ꯄꯤꯖꯔꯤꯕ ꯈꯨꯗꯣꯡꯆꯥꯕꯁꯤꯡ ꯑꯗꯨꯗꯤ per day 12 hours duty hours ꯑꯣꯏꯖꯒꯅꯤ꯫ ꯄꯔ ꯋꯤꯛꯇ 6 ꯗꯦꯖ ꯗ꯭ꯌꯨꯇꯤ ꯑꯣꯏꯖꯒꯅꯤ꯫ 2 ꯌꯔꯁ ꯋꯥꯔꯛ ꯚꯤꯖꯥ ꯄꯤꯖꯒꯅꯤ꯫ ꯂꯣꯏꯅꯅ ꯑꯦꯀꯣꯃꯣꯗꯦꯁꯟ ꯑꯦꯟ ꯇ꯭ꯔꯥꯟꯁꯄꯣꯔꯇꯦꯁꯟ ꯄꯤꯖꯕꯇ ꯅꯠꯇꯅ ꯃꯦꯗꯤꯀꯦꯜ ꯑꯦꯟ ꯏꯟꯁꯨꯔꯦꯟꯁꯁꯨ ꯄꯤꯖꯒꯅꯤ꯫ ꯍꯥꯏꯔꯤꯕ ꯊꯕꯛ ꯑꯁꯤꯒꯤ ꯊꯥꯒꯤ ꯑꯣꯏꯕ ꯁꯦꯂꯔꯤ 27,000ꯇꯒꯤ ꯍꯧꯖꯒꯅꯤ꯫ ꯑꯅꯤꯁꯨꯕꯗ, ꯌꯨꯅꯥꯏꯇꯦꯗ ꯑꯔꯕ ꯏꯃꯤꯔꯦꯠꯀꯤ ꯗ꯭ꯔꯥꯏꯚꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯏꯟꯗꯤꯌꯟ ꯀꯥꯔ ꯂꯥꯏꯁꯦꯟꯁꯀ ꯂꯣꯏꯅꯅ ꯒꯜꯐꯀꯤ ꯂꯥꯏꯁꯦꯟꯁ ꯂꯩꯕ ꯑꯣꯏꯒꯗꯕꯅꯤ ꯑꯃꯁꯨꯡ ꯕꯦꯁꯤꯛ ꯏꯪꯂꯤꯁ ꯀꯝꯃ꯭ꯌꯨꯅꯤꯀꯦꯁꯟ ꯂꯩꯒꯗꯕꯅꯤ꯫ ꯍꯥꯏꯔꯤꯕ ꯊꯕꯛ ꯑꯁꯤꯒꯤ ꯏꯟꯗꯤꯌꯟ ꯂꯥꯏꯁꯦꯟꯁ ꯄꯥꯏꯕꯤꯕ ꯃꯤꯑꯣꯏꯁꯤꯡꯒꯤ ꯊꯥꯒꯤ ꯑꯣꯏꯕ ꯁꯦꯂꯔꯤꯗꯤ 50,000ꯗꯒꯤ ꯍꯧꯖꯒꯅꯤ꯫ ꯒꯜꯐ ꯂꯥꯏꯁꯦꯟꯁ ꯄꯥꯏꯕ ꯃꯤꯑꯣꯏꯁꯤꯡꯒꯤ ꯊꯥꯒꯤ ꯑꯣꯏꯕ ꯁꯦꯂꯔꯤ 55,000ꯗꯒꯤ ꯍꯧꯖꯒꯅꯤ꯫ ꯑꯍꯨꯝꯁꯨꯕꯗ, ꯕꯦꯍꯔꯟ ꯋꯥꯇꯔ ꯄꯥꯔꯛꯀꯤ ꯐꯤꯃꯦꯜ ꯔꯤꯇꯦꯜ ꯁ꯭ꯇꯥꯐ 10 ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯔꯤꯇꯦꯜ ꯑꯦꯛꯁꯄꯤꯔꯤꯌꯦꯟꯁ ꯂꯩꯕꯒ ꯂꯣꯏꯅꯅ ꯌꯥꯝꯗ꯭ꯔꯕꯗ 165 ꯁꯦꯟꯇꯤꯃꯤꯇꯔꯒꯤ ꯆꯥꯡꯗ ꯋꯥꯡꯕ ꯑꯣꯏꯕꯤꯒꯗꯕꯅꯤ꯫ ꯊꯕꯛ ꯑꯁꯤ ꯇꯧꯕ ꯃꯤꯑꯣꯏꯁꯤꯡꯅ ꯄꯤꯔꯤꯕ ꯈꯨꯗꯣꯡꯆꯥꯕꯁꯤꯡ ꯑꯗꯨꯗꯤ ꯑꯦꯀꯣꯃꯣꯗꯦꯁꯟ, ꯇ꯭ꯔꯥꯟꯁꯄꯣꯔꯇꯦꯁꯟ ꯑꯗꯨꯒ ꯗ꯭ꯌꯨꯇꯤ ꯃꯤꯜꯁꯨ ꯄꯤꯖꯒꯅꯤ꯫ ꯍꯥꯏꯔꯤꯕ ꯊꯕꯛ ꯑꯁꯤ ꯊꯥꯒꯤ ꯑꯣꯏꯕ ꯁꯦꯂꯔꯤ 97,000ꯇꯒꯤ ꯍꯧꯖꯒꯅꯤ꯫ ꯑꯀꯨꯞꯄ ꯃꯔꯣꯜꯒꯤꯗꯃꯛꯇ 7005273217 ꯅꯠꯇ꯭ꯔꯒ 9366230077 ꯅꯠꯇ꯭ꯔꯒ ꯑꯩꯈꯣꯏꯒꯤ office, North East Window TV Building, ꯍꯠꯇꯥ, ꯅ꯭ꯌꯨ ꯆꯦꯛꯀꯣꯟ ꯔꯣꯗꯇ ꯂꯦꯡꯁꯤꯟꯕꯤꯔꯛꯎ꯫